ꯃꯤꯇꯩ ꯃꯌꯦꯛꯀꯤ ꯀꯣꯏꯁꯟ ꯁꯦꯝꯕ ꯍꯩꯇꯕꯁꯤꯡ ꯅꯨꯃꯤꯠ 5ꯅꯤꯒꯤ ꯃꯅꯨꯡꯗ ꯃꯔꯤ ꯂꯩꯅꯕꯁꯤꯡꯅ ꯑꯦꯛꯁꯟ ꯂꯧꯈꯠꯀꯗꯕꯅꯤ, ꯃꯤꯂꯥꯜ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯃꯤꯂꯥꯜꯅ ꯃꯌꯦꯛ ꯆꯥꯎꯈꯠꯍꯟꯅꯕ ꯆꯪꯁꯤꯜꯂꯛꯄ ꯈꯣꯡꯖꯪꯒꯤ ꯃꯅꯨꯡ ꯆꯟꯅ ꯆꯍꯤ ꯈꯨꯗꯤꯡꯒꯤ ꯕꯣꯁꯦꯝꯅ ꯂꯧꯕ ꯀ꯭ꯂꯥꯁ 10ꯒꯤ ꯑꯦꯛꯖꯥꯝꯗ ꯃꯤꯇꯩ ꯃꯌꯦꯛ ꯊꯣꯛꯄ ꯅꯨꯃꯤꯠ ꯉꯁꯤ ꯖꯤꯔꯤꯕꯥꯝ ꯌꯥꯎꯅ ꯇꯝꯄꯥꯛꯀꯤ ꯃꯐꯝ ꯑꯌꯥꯝꯕꯗ ꯃꯤꯑꯣꯏ 30ꯅ ꯁꯥꯕ ꯇꯤꯝ ꯑꯃꯅ ꯀꯣꯏꯅ ꯆꯠꯇꯨꯅ ꯑꯦꯛꯖꯥꯝ ꯁꯦꯟꯇꯔ ꯑꯌꯥꯝꯕꯗ ꯃꯄꯨꯡ ꯐꯥꯅ ꯑꯦꯛꯖꯥꯝ ꯑꯁꯤꯕꯨ ꯄꯥꯡꯊꯣꯛꯂꯤꯕ꯭ꯔꯥ ꯍꯥꯏꯗꯨꯅ ꯌꯦꯡꯁꯤꯟ ꯈꯣꯡꯆꯠ ꯆꯠꯈ꯭ꯔꯦ ꯍꯥꯏꯅ ꯃꯤꯂꯥꯜꯒꯤ ꯆꯦꯔꯣꯜ ꯑꯃꯅ ꯍꯥꯏꯔꯦ꯫ ꯉꯁꯤꯗꯤ ꯃꯍꯩꯔꯣꯏꯁꯤꯡꯅ ꯃꯤꯇꯩ ꯃꯌꯦꯛ ꯑꯁꯤꯕꯨ ꯃꯄꯨꯡ ꯐꯥꯅ ꯏꯕ ꯄꯥꯕ ꯉꯝꯗꯨꯅ ꯆꯥꯡꯗꯝꯅꯕ ꯑꯁꯤꯗ ꯃꯤꯂꯥꯜꯅ ꯅꯨꯡꯉꯥꯏꯕ ꯐꯥꯎꯋꯦ꯫ ꯃꯌꯦꯛ ꯑꯁꯤ ꯆꯠꯅꯍꯟꯅꯕ ꯍꯣꯠꯅꯕꯗ ꯃꯇꯝꯗꯨꯗ ꯃꯤꯂꯥꯜꯅ ꯂꯧꯈꯤꯕ ꯊꯧꯗꯥꯡꯗꯨ ꯉꯁꯤꯗꯤ ꯃꯍꯩ ꯌꯥꯜꯂꯦ ꯈꯟꯖꯈꯤ꯫ ꯉꯁꯤ ꯇꯝꯄꯥꯛꯀꯤ ꯃꯐꯝ ꯑꯌꯥꯝꯕꯗ ꯏꯪꯅ ꯆꯤꯛꯅ ꯑꯦꯛꯖꯥꯝ ꯄꯥꯡꯊꯣꯛꯂꯤꯕꯁꯤ ꯎꯕꯗ ꯌꯥꯝꯅ ꯅꯨꯡꯉꯥꯏ꯫ ꯃꯄꯨꯡ ꯑꯣꯏꯅ ꯑꯦꯛꯖꯥꯝ ꯑꯁꯤꯕꯨ ꯁꯤꯜꯂꯤꯕ ꯕꯣꯁꯦꯝ ꯑꯃꯗꯤ ꯑꯦꯛꯖꯥꯝ ꯑꯁꯤꯕꯨ ꯃꯇꯦꯡ ꯄꯥꯡꯂꯤꯕ ꯃꯍꯩꯔꯣꯏꯁꯤꯡꯒꯤ ꯂꯨꯞꯁꯤꯡ ꯑꯃꯗꯤ ꯂꯝꯗꯝ ꯑꯁꯤꯒꯤ ꯃꯤꯌꯥꯝꯕꯨ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯑꯃꯔꯣꯝꯗ ꯑꯦꯛꯖꯥꯝ ꯑꯁꯤꯗ ꯀꯣꯏꯁꯟꯒꯤ ꯁꯦꯔꯤꯌꯦꯜ ꯌꯥꯝꯅ ꯂꯥꯟꯅ ꯁꯦꯝꯂꯛꯄ ꯍꯥꯏꯕꯁꯤ ꯃꯤꯇꯩ ꯃꯌꯦꯛ ꯐꯖꯅ ꯍꯩꯇꯕꯅ ꯃꯤꯌꯥꯝꯗ, ꯃꯔꯨꯑꯣꯏꯅ ꯃꯤꯂꯥꯜꯗ ꯁꯦꯡꯗꯣꯛꯀꯗꯕꯅꯤ꯫ ꯀꯔꯤꯒꯨꯝꯕ ꯃꯌꯦꯛ ꯐꯖꯅ ꯍꯩꯇꯕ ꯀꯔꯝꯕ ꯑꯣꯖꯥꯅ ꯁꯦꯝꯂꯤꯕꯅꯣ? ꯃꯁꯤ ꯃꯤꯂꯥꯜꯅ ꯃꯁꯤꯒꯤ ꯃꯇꯥꯡꯗ ꯕꯣꯁꯦꯝꯒꯤ ꯑꯦꯛꯖꯥꯝ ꯀꯟꯇ꯭ꯔꯣꯂꯔ ꯑꯃꯗꯤ ꯆꯤꯌꯔꯃꯦꯟꯅ ꯅꯨꯃꯤꯠ 5ꯅꯤꯒꯤ ꯃꯅꯨꯡꯗ ꯀꯣꯏꯁꯟ ꯁꯦꯝꯂꯤꯕ ꯑꯣꯖꯥ ꯑꯗꯨꯒꯤ ꯃꯊꯛꯇ ꯆꯞ ꯆꯥꯕ ꯊꯕꯛ ꯂꯧꯈꯠꯀꯗꯕꯅꯤ ꯍꯥꯏꯔꯦ꯫ ꯃꯤꯇꯩ ꯅꯨꯄꯤ ꯑꯃꯕꯨ ꯐꯝꯂꯥꯟꯕꯗ ꯆꯦꯟꯅꯕꯅꯤ ꯍꯥꯏꯕ ꯃꯤꯑꯣꯏ ꯑꯍꯨꯝ ꯖꯦꯜ ꯌꯧꯈ꯭ꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯄꯥꯟꯗꯝ ꯄꯥꯎꯆꯦꯗꯒꯤ ꯂꯧꯈꯠꯆꯕꯅꯤ꯫ 2021ꯒꯤ ꯃꯦ 9ꯗ ꯁꯤꯜꯆꯔꯒꯤ NIT ꯀꯦꯝꯞꯇ ꯃꯤꯇꯩ ꯅꯨꯄꯤ ꯑꯃꯕꯨ ꯅꯨꯄꯤ ꯑꯣꯏꯕꯒꯤ ꯏꯀꯥꯏ ꯈꯨꯝꯅꯕ ꯃꯥꯡꯍꯟꯈꯤꯕꯒꯤ ꯊꯧꯗꯣꯛꯀ ꯃꯔꯤ ꯂꯩꯅꯅ ꯑꯦꯁꯤꯁꯇꯦꯟꯠ ꯁꯦꯁꯟ ꯖꯖ ꯅꯝꯕꯔ 1 ꯁꯤꯜꯆꯔꯅ ꯆꯠꯊꯔꯛꯈꯤꯕ ꯀꯦꯁ ꯉꯔꯥꯡ ꯂꯣꯏꯁꯤꯟꯈꯤꯕꯒ ꯂꯣꯏꯅꯅ ꯊꯧꯗꯣꯛ ꯑꯗꯨꯗ ꯆꯦꯟꯅꯔꯤꯕ ꯃꯤꯑꯣꯏ ꯑꯍꯨꯝ ꯆꯍꯤ 8 ꯖꯦꯜꯗ ꯂꯩꯕꯒꯤ ꯐꯥꯗꯣꯛ ꯄꯤꯈ꯭ꯔꯦ꯫ ꯍꯤꯔꯝ ꯑꯁꯤꯒ ꯃꯔꯤ ꯂꯩꯅꯅ ꯋꯥꯔꯜ ꯃꯤꯇꯩ ꯀꯥꯎꯟꯁꯤꯜ, WMCꯒꯤ ꯖꯦꯅꯔꯦꯜ ꯁꯦꯀ꯭ꯔꯦꯇꯔꯤ ꯌꯥꯝꯕꯦꯝ ꯑꯔꯨꯟ ꯃꯤꯇꯩꯅ ꯊꯥꯗꯣꯔꯛꯄ ꯆꯦꯔꯣꯜ ꯑꯃꯗ WMC ꯑꯃꯁꯨꯡ ꯅꯣꯡꯏꯟꯅ ꯄꯨꯟꯅ ꯁꯦꯝꯈꯤꯕ Justice for Madhulita Rape Victim, JMRVꯅ case ꯑꯁꯤꯕꯨ ꯃꯥꯏ ꯄꯥꯛꯅ ꯄꯨꯈꯠꯈꯤꯕꯅꯤ꯫ ꯃꯔꯨꯑꯣꯏꯅ WMCꯒꯤ ꯚꯥꯏꯁ ꯆꯤꯌꯔꯃꯦꯟ ꯗꯥꯛꯇꯔ KN ꯆꯥꯟ, ꯆꯤꯡꯁꯨꯕꯝ ꯅꯕꯀꯨꯃꯥꯔ, ꯆꯤꯌꯔꯃꯦꯟ JMRV ꯑꯃꯁꯨꯡ ꯃꯨꯇꯨꯝ ꯒꯨꯅꯗꯣꯟ, ꯖꯣꯏꯟꯠ ꯁꯦꯀ꯭ꯔꯦꯇꯔꯤ WMC ꯑꯁꯥꯝꯕꯨ ꯃꯤꯇꯩꯁꯤꯡꯒꯤ ꯏꯀꯥꯏ ꯈꯨꯝꯅꯕꯒꯤ ꯄꯨꯋꯥꯔꯤ ꯑꯣꯏꯔꯕ ꯃꯥꯏ ꯄꯥꯛꯄ ꯐꯪꯕ ꯉꯝꯈꯤꯗꯕ WMCꯒꯤ ꯆꯤꯌꯔꯃꯦꯟ ꯍꯩꯀ꯭ꯔꯨꯖꯝ ꯅꯕꯁ꯭ꯌꯥꯝꯅ ꯊꯥꯒꯠꯄ ꯐꯣꯡꯗꯣꯛꯈꯤ꯫ ꯂꯣꯏꯅꯅ ꯍꯧꯕꯗꯒꯤ ꯀꯦꯁ ꯑꯁꯤꯕꯨ ꯃꯇꯦꯡ ꯄꯥꯡꯂꯛꯈꯤꯕ ꯑꯦꯗꯚꯣꯀꯦꯠ ꯈꯥꯉꯦꯝꯕꯝ ꯕꯅꯤꯄꯥꯗꯥꯕꯨꯁꯨ ꯆꯤꯌꯔꯃꯦꯟꯒꯤ ꯃꯥꯏꯀꯩꯗꯒꯤ ꯊꯥꯒꯠꯄ ꯐꯣꯡꯗꯣꯛꯈꯤ꯫ ꯑꯟꯁꯝꯅ ꯃꯤꯇꯩ ꯃꯩꯇꯩꯅ ST ꯑꯣꯏꯕ ꯌꯥꯔꯣꯏ ꯍꯥꯏꯅ ꯄꯤꯁꯤꯟꯈꯤꯕ ꯃꯦꯃꯣꯔꯦꯟꯗꯝ ꯚꯣꯠ ꯃꯃꯥꯡꯗ ꯍꯟꯗꯣꯛꯀꯗꯕꯅꯤ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯑꯟꯁꯝꯅ ꯃꯤꯇꯩ ꯃꯩꯇꯩꯅ ST ꯑꯣꯏꯕ ꯌꯥꯔꯣꯏ ꯍꯥꯏꯅ ꯒꯚꯔꯟꯃꯦꯟꯠꯇ ꯃꯦꯃꯣꯔꯦꯟꯗꯝ ꯄꯤꯁꯤꯟꯈꯤꯕ ꯑꯗꯨ ꯚꯣꯠ ꯃꯃꯥꯡꯗ ꯋꯤꯗ꯭ꯔꯣ ꯇꯧ꯫ ꯀꯔꯤꯒꯨꯝꯕ ꯋꯤꯗ꯭ꯔꯣ ꯇꯧꯗ꯭ꯔꯕꯗꯤ ꯇꯝꯄꯥꯛꯀꯤ ꯑꯥꯎꯇꯔꯗ ꯂꯩꯔꯤꯕ ꯃꯤꯇꯩ ꯚꯣꯇꯔ ꯂꯥꯈ 2.5 ꯚꯣꯠ ꯌꯥꯎꯔꯣꯏ ꯍꯥꯏꯅ No ST, No Vote Campaign Committeeꯅ ꯍꯥꯏꯔꯦ꯫ ꯀꯃꯤꯇꯤ ꯑꯁꯤꯒꯤ ꯑꯦꯛꯖꯤꯀ꯭ꯌꯨꯇꯤꯚ ꯃꯦꯝꯕꯔ ꯄꯨꯌꯝ ꯔꯅꯆꯟꯗ꯭ꯔꯅ ꯍꯥꯏꯈꯤꯕꯗ, ꯃꯐꯝꯁꯤꯡ ꯑꯁꯤꯗ ꯚꯣꯠ ꯈꯣꯝꯕ ꯂꯥꯛꯄ ꯌꯥꯔꯣꯏ꯫ ꯑꯩꯈꯣꯏꯅꯁꯨ ꯉꯁꯤꯗꯒꯤ No Withdraw, No Vote Campaign ꯍꯧꯔꯒꯅꯤ꯫ Outer MPꯒꯤ MPꯗ ꯂꯩꯔꯤꯕ ꯃꯤꯇꯩꯁꯤꯡꯅ ꯉꯁꯤꯗꯒꯤ ꯆꯦꯛꯁꯤꯟ ꯐꯤꯔꯦꯞ ꯂꯧꯃꯤꯟꯅꯔꯁꯤ꯫ ꯑꯟꯁꯝꯅ ꯃꯅꯤꯄꯨꯔꯒꯤ ꯒꯚꯔꯅꯔꯗ ꯄꯤꯁꯤꯟꯈꯤꯕ ꯃꯦꯃꯣꯔꯦꯟꯗꯝ ꯑꯗꯨ ꯍꯟꯗꯣꯛꯇ꯭ꯔꯤꯕ ꯐꯥꯎꯕ ꯀꯛꯆꯤꯡ ꯑꯃꯗꯤ ꯊꯧꯕꯥꯜ ꯗꯤꯁꯇ꯭ꯔꯤꯛꯀꯤ ꯃꯐꯝꯗ ꯂꯩꯔꯤꯕ ꯑꯥꯎꯇꯔꯒꯤ ꯚꯣꯇꯔꯁꯤꯡ ꯚꯣꯠ ꯊꯥꯗꯔꯣꯏ ꯑꯃꯗꯤ ꯃꯤꯈꯜꯒ ꯃꯔꯤ ꯂꯩꯅꯕ ꯊꯕꯛ ꯊꯧꯔꯝ ꯑꯃꯠꯇ ꯌꯥꯎꯔꯣꯏ꯫ ꯂꯣꯏꯅꯅ ꯏꯂꯦꯛꯁꯟꯒ ꯃꯔꯤ ꯂꯩꯅꯕ ꯊꯕꯛ ꯊꯧꯔꯝ ꯑꯃꯠꯇꯁꯨ ꯇꯧꯕꯤꯒꯅꯨ꯫ ꯆꯍꯤ 12 ꯍꯦꯟꯅ ꯃꯤꯇꯩ ꯃꯩꯇꯩꯅ ꯏꯟꯗꯤꯌꯥꯒꯤ ꯀꯟꯁꯇꯤꯇ꯭ꯌꯨꯁꯟꯒꯤ ꯃꯈꯥꯗ ST list ꯆꯜꯍꯜꯂꯨ ꯍꯥꯏꯅ ꯉꯁꯤ ꯐꯥꯎꯕ ꯇꯥꯟꯗꯨꯅ ꯂꯥꯛꯂꯦ꯫ ꯗꯤꯃꯥꯟ ꯑꯁꯤ ꯏꯟꯗꯤꯖꯤꯅꯁ ꯄꯤꯄꯜ ꯑꯃꯅ ꯐꯪꯐꯝ ꯊꯣꯛꯄ ꯍꯛ ꯑꯗꯨ ꯒꯚꯔꯟꯃꯦꯟꯠꯇ ꯇꯥꯟꯖꯕꯅꯤ꯫ ꯃꯁꯤꯗ ꯏꯟꯗꯤꯖꯤꯅꯁ ꯄꯤꯄꯜꯅꯤ, ꯑꯩꯈꯣꯏ ꯏꯆꯤꯜ ꯏꯅꯥꯎꯅꯤ ꯍꯥꯏꯅ ꯂꯩꯖꯔꯤꯕ ꯃꯅꯤꯄꯨꯔꯗ ꯈꯨꯟꯗꯥꯔꯤꯕ ꯅꯥꯒꯥꯁꯤꯡꯅ ꯃꯤꯇꯩ ꯃꯩꯇꯩꯅ ST ꯑꯣꯏꯕ ꯌꯥꯔꯣꯏ ꯍꯥꯏꯅ ꯌꯦꯠꯂꯤꯕꯁꯤ ꯃꯔꯝ ꯆꯥꯗꯦ꯫ ꯃꯅꯤꯄꯨꯔꯗ ꯈꯨꯟꯗꯥꯔꯤꯕ ꯅꯥꯒꯥꯁꯤꯡ ꯑꯁꯤ ꯏꯟꯗꯤꯖꯤꯅꯁ ꯅꯠꯇꯕꯔꯥ? ꯀꯔꯤꯒꯤ ꯏꯟꯗꯤꯖꯤꯅꯁ ꯑꯃꯅ ꯃꯁꯥꯒꯤ ꯔꯥꯏꯠ ꯇꯥꯟꯕꯗ ꯏꯟꯗꯤꯖꯤꯅꯁ ꯑꯃꯅ ꯌꯦꯠꯐꯝ ꯊꯣꯛꯄ꯭ꯔꯥ ꯍꯥꯏꯅ ꯍꯪꯈꯤ꯫ ꯌꯨ ꯈꯔ ꯄꯤꯊꯛꯂꯒ ꯚꯣꯠ ꯊꯥꯗꯕꯒꯤ ꯍꯩꯅꯕꯤ ꯊꯥꯗꯣꯛꯄ ꯃꯇꯝ ꯑꯣꯏꯔꯦ, ꯇꯣꯝꯕꯤ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯥ ꯄꯥꯎ ꯄꯥꯎꯆꯦꯗꯒꯤ ꯂꯧꯈꯠꯆꯕꯅꯤ꯫ ꯊꯥ ꯑꯁꯤꯒꯤ 16ꯇ ꯏꯂꯦꯛꯁꯟ ꯀꯃꯤꯁꯟ ꯑꯣꯐ ꯏꯟꯗꯤꯌꯥꯅ 18ꯁꯨꯕ ꯂꯣꯛ ꯁꯚꯥ ꯃꯤꯈꯜ ꯃꯇꯝ ꯂꯥꯎꯊꯣꯛꯈꯤꯕꯒ ꯏꯔꯣꯏꯅꯅ ꯁꯤꯕ ꯁꯦꯅꯥꯅ ꯍꯧꯖꯤꯛ ꯂꯩꯔꯤꯕ ꯃꯅꯤꯄꯨꯔꯒꯤ ꯇꯪꯗꯨ ꯂꯩꯇꯥꯗꯕ ꯑꯃꯗꯤ ꯑꯋꯥ ꯑꯅꯥ ꯇꯥꯔꯕ ꯃꯇꯝ ꯑꯃꯗꯤ ꯃꯤꯀꯞ ꯃꯤꯔꯥꯎꯈꯣꯜꯅ ꯊꯜꯂꯕ ꯃꯇꯝꯁꯤꯗ ꯏꯂꯦꯛꯁꯟ ꯑꯁꯤ ꯄꯣꯂꯤꯇꯤꯀꯦꯜ ꯄꯥꯔꯇꯤ ꯑꯃꯠꯇꯅ ꯏꯂꯦꯛꯁꯟ ꯇꯧꯅꯤꯡꯕꯒꯤ ꯑꯄꯥꯝꯕ ꯂꯩꯇꯦ꯫ ꯑꯗꯨꯕꯨ 18ꯁꯨꯕ ꯂꯣꯛ ꯁꯚꯥ ꯑꯁꯤꯗ ꯀꯪꯒ꯭ꯔꯦꯁ ꯑꯣꯏꯔꯣ, BJP ꯑꯣꯏꯔꯣ, ꯅꯦꯁꯅꯦꯜ ꯄꯣꯂꯤꯇꯤꯀꯦꯜ ꯄꯥꯔꯇꯤꯁꯤꯡ ꯑꯃꯠꯇꯅ ꯕꯦꯂꯣꯠ ꯁꯤꯁꯇꯦꯝꯗ ꯏꯂꯦꯛꯁꯟ ꯊꯦꯡꯅꯕꯒꯤ ꯋꯥꯐꯝ ꯑꯃꯠꯇ ꯐꯣꯡꯗꯣꯛꯇꯕꯒꯨꯝ ꯇꯧꯏ ꯍꯥꯏꯅ ꯁꯤꯕ ꯁꯦꯅꯥ ꯃꯅꯤꯄꯨꯔ ꯁ꯭ꯇꯦꯠ ꯌꯨꯅꯤꯠꯀꯤ ꯑꯣꯐꯤꯁꯇ ꯄꯥꯡꯊꯣꯛꯈꯤꯕ ꯄꯥꯎꯒꯤ ꯃꯤꯐꯝ ꯑꯃꯗ ꯄꯥꯔꯇꯤ ꯑꯁꯤꯒꯤ ꯄ꯭ꯔꯁꯤꯗꯦꯟꯠ ꯑꯦꯟ ꯇꯣꯝꯕꯤꯅ ꯐꯣꯡꯗꯣꯛꯈ꯭ꯔꯦ꯫ ꯃꯍꯥꯛꯅ ꯃꯈꯥ ꯇꯥꯔꯗꯨꯅ, EVM machine ꯁꯤꯖꯤꯟꯅꯕꯅ ꯃꯔꯝ ꯑꯣꯏꯔꯒ ꯂꯩꯔꯤꯕ ꯄꯥꯜꯂꯤꯕ ꯁꯔꯀꯥꯔ ꯑꯁꯤꯅ ꯃꯈꯣꯏꯒꯤ ꯀꯦꯟꯗꯤꯗꯦꯠꯁꯤꯡꯅ ꯄꯥꯝꯂꯤꯕ ꯃꯦꯖꯤꯛ ꯅꯝꯕꯔ ꯑꯗꯨ ꯐꯪꯅꯕ ꯍꯣꯠꯅꯕꯗ ꯈꯨꯗꯣꯡꯆꯥꯕ ꯂꯧꯔꯦ꯫ ꯍꯟꯗꯛ ꯄꯥꯡꯊꯣꯛꯀꯗꯧꯔꯤꯕ ꯃꯤꯈꯜ ꯑꯁꯤꯗ ꯍꯟꯗꯛꯀꯤ ꯊꯣꯛꯂꯤꯕ ꯀꯝꯃꯨꯅꯦꯜ ꯔꯥꯏꯑꯣꯠ ꯑꯗꯨꯒ ꯃꯔꯤ ꯂꯩꯅꯅ BJP, Congress, ꯁꯤꯕ ꯁꯦꯅꯥꯗ ꯚꯣꯠ ꯄꯤꯅꯤꯡꯗ꯭ꯔꯕꯁꯨ, ꯚꯣꯠ ꯅꯪꯅ ꯄꯨꯊꯣꯛꯅꯤꯡꯂꯤꯕ ꯑꯗꯨ ꯄꯨꯊꯣꯛꯄ ꯉꯝꯗꯅ ꯄꯩꯁꯥ ꯈꯔ ꯄꯤꯔꯒ, ꯌꯨ ꯈꯔ ꯄꯤꯊꯛꯂꯒ, ꯑꯩꯈꯣꯏꯒꯤ ꯃꯇꯦꯡ ꯈꯔ ꯄꯥꯡꯂꯒ ꯑꯗꯨꯒꯨꯝꯕ ꯃꯤ ꯑꯗꯨꯗ ꯚꯣꯠ ꯊꯥꯗꯕꯒꯤ ꯍꯩꯅꯕꯤ ꯑꯁꯤ ꯑꯩꯈꯣꯏ ꯇꯣꯛꯄ ꯃꯇꯝ ꯑꯣꯏꯔꯦ ꯍꯥꯏꯅꯁꯨ ꯐꯣꯡꯗꯣꯛꯈꯤ꯫ ꯂꯥꯛꯀꯗꯧꯔꯤꯕ ꯃꯤꯈꯜ ꯑꯁꯤꯗ ꯑꯩꯈꯣꯏ ꯄꯨꯝꯅꯃꯛ ꯊꯣꯛꯇꯨꯅ ꯑꯐꯕ ꯃꯤꯁꯛ ꯈꯟꯁꯤ ꯍꯥꯏꯅꯁꯨ ꯃꯍꯥꯛꯅ ꯐꯣꯡꯗꯣꯛꯈꯤ꯫ ꯏꯔꯥꯡ ꯑꯁꯤ ꯂꯣꯏꯁꯤꯟꯅꯕ ꯅꯥꯀꯜ ꯑꯅꯤꯒꯤ ꯃꯔꯛꯇ ꯆꯠꯇꯨꯅ ꯋꯥꯔꯤ ꯁꯥꯒꯅꯤ꯫ ꯑꯃ꯭ꯔꯤꯛ ꯁꯤꯡ ꯄꯍꯋꯥ꯫ ꯄꯥꯎ ꯑꯁꯤ ꯉꯁꯤ ꯅꯨꯡꯊꯤꯜ ꯐꯣꯡꯈꯤꯕ ꯀꯪꯂꯩꯄꯥꯛꯀꯤ ꯃꯩꯔꯥ ꯄꯥꯎꯆꯦꯗꯒꯤ ꯂꯧꯈꯠꯆꯕꯅꯤ꯫ ꯃꯅꯤꯄꯨꯔꯗ ꯇꯪꯗꯨ ꯂꯩꯇꯥꯗꯕ ꯐꯤꯕꯝ ꯑꯁꯤꯗ ꯑꯋꯥꯕ ꯀꯌꯥ ꯈꯥꯡꯂꯤꯕ ꯏꯃꯥꯁꯤꯡꯕꯨ ꯎꯅꯗꯨꯅ ꯑꯋꯥꯕꯗ ꯁꯔꯨꯛ ꯌꯥꯔꯦ꯫ ꯃꯅꯤꯄꯨꯔ ꯑꯣꯐ my dream ꯍꯥꯏꯅ ꯑꯩꯅ ꯏꯔꯤꯕ ꯂꯥꯏꯔꯤꯛ ꯑꯁꯤꯒꯤ ꯃꯔꯨꯑꯣꯏꯕ ꯄꯥꯟꯗꯝꯗꯤ ꯃꯅꯤꯄꯨꯔꯗ ꯂꯩꯃꯤꯟꯅꯔꯤꯕ ꯐꯨꯔꯨꯞꯁꯤꯡꯒꯤ ꯅꯍꯥ ꯀꯌꯥꯅ ꯂꯧꯔꯤꯕ ꯊꯧꯗꯥꯡ ꯑꯁꯤꯕꯨ ꯊꯧꯅꯥ ꯍꯥꯞꯄ ꯑꯣꯏꯅ ꯂꯥꯏꯔꯤꯛ ꯑꯁꯤ ꯏꯕꯅꯤ꯫ ꯑꯃꯔꯣꯝꯗ, ꯑꯊꯨꯕ ꯃꯇꯝꯗ ꯏꯔꯥꯡ ꯑꯁꯤ ꯂꯣꯏꯁꯤꯟꯅꯕ ꯅꯥꯀꯜ ꯑꯅꯤꯒꯤ ꯃꯔꯛꯇ ꯆꯠꯇꯨꯅ ꯋꯥꯔꯤ ꯁꯥꯒꯅꯤ ꯍꯥꯏꯅ ꯁꯣꯁꯤꯌꯦꯜ ꯑꯦꯛꯇꯤꯚꯤꯁ ꯑꯃ꯭ꯔꯤꯛ ꯁꯤꯡ ꯄꯍꯋꯥꯅ ꯐꯣꯡꯗꯣꯛꯈ꯭ꯔꯦ꯫ One day get together cum curtain raiserꯒꯤ ꯊꯧꯔꯝ ꯑꯃ ꯔꯥꯏꯇꯔ ꯄ꯭ꯂꯦꯠꯐꯣꯔꯝ ꯃꯅꯤꯄꯨꯔ ꯑꯃꯁꯨꯡ ꯖꯩꯗꯤꯞ ꯃꯦꯃꯣꯔꯤꯌꯦꯜ ꯐꯥꯎꯟꯗꯦꯁꯟ ꯑꯅꯤꯅ ꯈꯨꯠꯁꯝꯅꯗꯨꯅ ꯄꯦꯂꯦꯁ ꯀꯝꯄꯥꯎꯟꯗ ꯂꯩꯕ ꯁꯅꯥ ꯁꯪꯒꯥꯏꯗ ꯄꯥꯡꯊꯣꯛꯈꯤꯕ ꯋꯥꯔꯜ ꯄꯣꯏꯇ꯭ꯔꯤ ꯗꯦꯒ ꯃꯔꯤ ꯂꯩꯅꯅ ꯋꯥꯐꯝ ꯑꯁꯤ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, ꯍꯧꯖꯤꯛ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯅꯍꯥ ꯀꯌꯥ ꯑꯃꯗꯤ ꯁꯨꯐꯝ ꯅꯣꯝꯐꯝ ꯈꯪꯗꯅ ꯀꯛꯉꯥꯎꯅꯗꯨꯅ ꯂꯩꯔꯦ꯫ ꯑꯊꯨꯕ ꯃꯇꯝꯗ ꯏꯔꯥꯡ ꯑꯁꯤ ꯂꯣꯏꯁꯤꯟꯅꯕ ꯅꯥꯀꯜ ꯑꯅꯤꯒꯤ ꯃꯔꯛꯇ ꯆꯠꯇꯨꯅ ꯋꯥꯔꯤ ꯁꯥꯟꯅꯒꯅꯤ ꯍꯥꯏꯅꯁꯨ ꯐꯣꯡꯗꯣꯛꯈꯤ꯫ ꯉꯁꯤꯒꯤ ꯊꯧꯔꯝ ꯑꯗꯨꯗ ꯊꯥꯡꯃꯩꯕꯟ ꯔꯥꯅꯤꯒꯤ ꯔꯥꯅꯤ ꯀꯤꯗꯤꯔ, ꯔꯥꯏꯠꯄꯥꯜꯒꯤ ꯄ꯭ꯔꯁꯤꯗꯦꯟꯠ ꯌꯨꯝꯅꯥꯝ ꯀꯨꯃꯥꯔ, ꯂꯩꯀꯣꯜꯒꯤ ꯄ꯭ꯔꯁꯤꯗꯦꯟꯠ KHH ꯁꯨꯕꯗꯅꯤ ꯑꯃꯁꯨꯡ ꯁꯣꯁꯤꯌꯦꯜ ꯑꯦꯛꯇꯤꯚꯤꯁ ꯑꯃ꯭ꯔꯤꯛ ꯁꯤꯡ ꯄꯍꯋꯥꯅ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯁꯩꯔꯦꯡ ꯁꯩꯗꯤꯟꯅꯕꯒꯤ ꯁꯩꯗꯤꯟ ꯄꯨꯔꯦꯜ ꯑꯣꯏꯅ ꯔꯤꯁꯣꯔꯁ ꯄꯥꯔꯁꯟ ꯗꯥꯛꯇꯔ ꯁꯔꯠꯆꯟꯗ꯭ꯔ ꯂꯣꯡꯖꯥꯝꯕꯅ ꯑꯣꯏꯈꯤ꯫ ꯄ꯭ꯔꯥꯛ ꯁꯤꯅꯦ ꯑꯦꯋꯥꯔꯗꯇ ꯕꯦꯁ ꯑꯦꯛꯇꯔ ꯐꯤꯃꯦꯜ ꯇꯥꯈ꯭ꯔꯕꯤ ꯔꯦꯁꯃꯤ ꯁꯣꯔꯣꯈꯥꯏꯕꯝ ꯇꯔꯥꯝꯅ ꯑꯣꯛꯀꯗꯧꯔꯦ꯫ ꯄꯥꯎ ꯑꯁꯤ ꯉꯁꯤ ꯅꯨꯡꯊꯤꯜ ꯐꯣꯡꯈꯤꯕ ꯄꯥꯟꯗꯝ ꯄꯥꯎꯆꯦꯗꯒꯤ ꯂꯧꯈꯠꯆꯕꯅꯤ꯫ ꯄ꯭ꯔꯥꯛ ꯁꯤꯅꯦ ꯑꯦꯋꯥꯔꯗ 2024ꯗ Best Actor Female North East ꯐꯪꯂꯛꯈ꯭ꯔꯕꯤ ꯂꯝꯗꯝ ꯑꯁꯤꯒꯤ ꯁꯛꯅꯥꯏꯔꯕꯤ ꯐꯤꯜꯝ ꯑꯦꯛꯇꯔ ꯔꯦꯁꯃꯤ ꯁꯣꯔꯣꯈꯥꯏꯕꯝꯕꯨ ꯇꯔꯥꯝꯅ ꯑꯣꯛꯄꯒꯤ ꯊꯧꯔꯝ ꯑꯃ ꯏꯄꯥꯛ ꯐꯤꯜꯝ ꯄ꯭ꯔꯗꯛꯁꯟ ꯃꯅꯤꯄꯨꯔꯅ ꯁꯤꯟꯗꯨꯅ ꯍꯌꯦꯡ ꯀꯩꯁꯥꯝꯄꯥꯠ ꯖꯪꯁꯟꯗ ꯂꯩꯕ ꯕꯪꯀꯦꯠ ꯍꯣꯜꯗ ꯄꯥꯡꯊꯣꯛꯂꯒꯅꯤ ꯍꯥꯏꯔꯦ꯫ ꯏꯄꯥꯛ ꯐꯤꯜꯝ ꯄ꯭ꯔꯗꯛꯁꯟꯒꯤ ꯁꯦꯀ꯭ꯔꯦꯇꯔꯤ ꯔꯥꯀꯦꯁ ꯅꯥꯎꯔꯦꯝꯅ ꯊꯥꯗꯣꯔꯛꯄ ꯆꯦꯔꯣꯜ ꯑꯃꯗ ꯍꯥꯏꯔꯤꯕ ꯇꯔꯥꯝꯅ ꯑꯣꯛꯄꯒꯤ ꯊꯧꯔꯝ ꯑꯗꯨꯗ ꯐꯤꯜꯝ ꯐꯣꯔꯝ ꯃꯅꯤꯄꯨꯔꯒꯤ ꯆꯤꯌꯔꯃꯦꯟ S ꯃꯥꯡꯒꯣꯜꯖꯥꯎ, ꯏꯄꯥꯛ ꯐꯤꯜꯝ ꯄ꯭ꯔꯗꯛꯁꯟ ꯃꯅꯤꯄꯨꯔꯒꯤ ꯑꯦꯗꯚꯥꯏꯖꯔꯁꯨ ꯑꯣꯏꯔꯤꯕ ꯁꯥꯍꯤꯇ꯭ꯌ ꯑꯦꯀꯥꯗꯃꯤ ꯑꯦꯋꯥꯔꯗꯤ ꯃꯣꯏꯔꯥꯡꯊꯦꯝ ꯔꯥꯖꯦꯟ ꯑꯃꯗꯤ ꯋꯥꯔꯜ ꯑꯦꯛꯁꯄ꯭ꯔꯦꯁꯟ ꯄꯤꯛꯆꯔꯒꯤ ꯄ꯭ꯔꯁꯤꯗꯦꯟꯠ ꯆꯣꯡꯊꯥꯝ ꯑꯁꯣꯛ ꯀꯨꯃꯥꯔꯅ ꯑꯊꯣꯏꯕ ꯃꯤꯊꯨꯡꯂꯦꯟꯁꯤꯡ ꯑꯣꯏꯅ ꯁꯔꯨꯛ ꯌꯥꯒꯅꯤ꯫ ꯂꯦꯝꯖꯅꯤꯡꯉꯥꯏ ꯑꯣꯏꯔꯕ ꯕꯦꯁ ꯑꯦꯛꯇꯔ ꯐꯤꯃꯦꯜꯒꯤ ꯑꯦꯋꯥꯔꯗ ꯐꯪꯂꯛꯂꯕꯤ ꯔꯦꯁꯃꯤ ꯁꯣꯔꯣꯈꯥꯏꯕꯝ, ꯏꯄꯥꯛ ꯐꯤꯜꯝ ꯄ꯭ꯔꯗꯛꯁꯟꯒꯤ ꯕꯦꯅꯔ ꯃꯈꯥꯗ ꯀꯨꯝꯖꯥ 2012ꯗ OC ꯃꯩꯔꯥꯅ ꯗꯤꯔꯦꯛꯁꯟ ꯄꯤꯕ, ꯔꯥꯀꯦꯁ ꯅꯥꯎꯔꯦꯝꯅ ꯄ꯭ꯔꯗ꯭ꯌꯨꯁꯔ ꯑꯣꯏꯕ ꯃꯅꯤꯄꯨꯔꯤ ꯐꯤꯆꯔ ꯐꯤꯜꯝ ꯁꯛꯍꯦꯟꯕꯤ ꯏꯇꯩꯃꯗ ꯏꯍꯥꯟ ꯍꯥꯟꯕ ꯑꯣꯏꯅ ꯏꯟꯇ꯭ꯔꯣꯗ꯭ꯌꯨꯁꯤꯡ ꯑꯦꯛꯇꯔ ꯑꯃ ꯑꯣꯏꯅ ꯐꯤꯜꯝꯒꯤ ꯏꯟꯗꯁꯇ꯭ꯔꯤꯗ ꯄꯨꯊꯣꯔꯛꯈꯤꯕ ꯑꯦꯛꯇꯔꯅꯤ꯫ ꯃꯁꯤꯗꯁꯨ ꯅꯠꯇꯅ ꯄ꯭ꯔꯗꯛꯁꯟ ꯇꯤꯝ ꯑꯁꯤꯅ ꯄꯨꯊꯣꯛꯈꯤꯕ ꯐꯣꯡꯗꯣꯛꯅꯗ꯭ꯔꯤꯉꯩ, ꯂꯤꯡꯖꯦꯜ ꯑꯃꯗꯤ ꯑꯇꯩ ꯐꯤꯜꯝ ꯀꯌꯥꯗꯁꯨ ꯑꯦꯛꯇꯔ ꯑꯣꯏꯅ ꯁꯔꯨꯛ ꯌꯥꯈ꯭ꯔꯕꯤꯅꯤ꯫